ꯈꯣꯡꯖꯣꯝ ꯋꯥꯔ ꯃꯦꯃꯣꯔꯤꯌꯦꯜꯗ ꯆꯠꯂꯦ꯫ ꯌꯥꯝ ꯐꯖꯩꯌꯦ꯫ ꯌꯥꯝ ꯐꯖꯩꯌꯦ꯫ ꯑꯁꯤꯗꯁꯨ ꯑꯁ, ꯑꯉꯧ ꯑꯉꯧꯕ ꯃꯌꯥꯝ ꯁꯥꯠꯂꯕꯗꯣ ꯌꯥꯝ ꯐꯖꯩꯌꯦ꯫ ꯑꯩꯅ ꯍꯥꯏꯕ ꯍꯧꯖꯤꯛꯀꯤ ꯀꯩꯅꯣꯒꯤꯗ ꯑꯗꯨꯗꯁꯨ ꯌꯥꯝ ꯐꯖꯩ꯫ ꯑꯩꯈꯣꯏ ꯒꯥꯔꯤ ꯈꯥꯝꯃꯗꯣꯏꯔꯥ ꯅꯠꯇ꯭ꯔꯣ ꯁ꯭ꯋꯥꯏꯗ? ꯑꯁ꯭ꯋꯥꯏꯗ ꯈꯥꯝꯁꯦ꯫ ꯒꯥꯔꯤ ꯑꯁ꯭ꯋꯥꯏꯗ ꯈꯥꯝꯃꯒꯦ꯫ ꯄꯣꯠꯁꯨ ꯌꯣꯜꯂꯤ ꯍꯥꯏꯌꯣ꯫ ꯀꯣꯏꯕ ꯂꯥꯛꯄꯒꯤ ꯄꯣꯠꯁꯨ ꯌꯣꯜꯂꯤ꯫ ꯁꯤ ꯃꯌꯥꯝ ꯌꯣꯜꯂꯤ꯫ ꯌꯥꯝ ꯏꯪꯅ ꯆꯤꯛꯅꯦꯀꯣ꯫ ꯂꯩꯌꯦ꯫ ꯁꯣꯝꯗꯁꯨ ꯏꯪꯅ ꯆꯤꯛꯅ꯫ ꯃꯊꯛꯇ ꯑꯃꯨꯛ ꯀꯥꯖꯔꯒꯦ꯫ ꯃꯊꯛꯇ ꯑꯃꯨꯛ ꯀꯔꯤ ꯀꯔꯤ ꯂꯩꯕ ꯍꯥꯏꯗꯣ ꯌꯦꯡꯃꯤꯟꯅꯔꯁꯦ꯫ ꯏꯃꯥ, ꯏꯃꯥ, ꯏꯃꯥ꯫ ꯈꯨꯅꯤꯡꯁꯤꯒ ꯑꯣꯟꯊꯗꯅꯕꯨ ꯁꯤꯔꯝꯃꯤ꯫ ꯁ꯭ꯋꯥꯏꯗ ꯉꯥꯏꯍꯥꯛꯇꯪ ꯐꯝꯈꯤꯒꯦ, ꯑꯗꯨꯒ ꯑꯃꯨꯛ ꯃꯊꯛ ꯑꯃꯨꯛ ꯀꯥꯖꯒꯦ꯫ ꯌꯥꯝ ꯐꯖꯕ ꯃꯐꯝꯅꯦ, ꯑꯩꯈꯣꯏꯒꯤ ꯍꯤꯁꯇꯣꯔꯤꯀꯦꯜ ꯄ꯭ꯂꯦꯁ ꯀꯣ꯫ ꯆꯠꯄ ꯍꯧꯖꯔꯦ꯫ ꯈꯣꯡꯖꯣꯝ꯫ Many of the old soldiers who have seen much fighting in previous campaigns tell me they have never either seen or taken part in a fight where such a determined and stubborn resistance was shown. Captain F.N. Rudall. ꯈꯣꯡꯅ ꯀꯥꯖꯔꯒꯦ꯫ ꯆꯥꯛꯂꯛꯂꯦ ꯃꯩꯔꯤꯁꯦ ꯂꯥꯎꯅ ꯈꯣꯡꯅ, ꯆꯥꯛꯂꯛꯂꯦ ꯃꯩꯔꯤꯁꯦ ꯂꯥꯎꯅ ꯈꯣꯡꯅ꯫ ꯈꯣꯝꯂꯦꯟ ꯃꯤꯀꯞ ꯊꯣꯛꯂꯣꯅꯦ꯫ ꯈꯥꯝꯕꯤ ꯃꯩ ꯀꯜꯍꯧꯔꯣꯅꯦ꯫ ꯄꯥꯔꯤ ꯏꯃꯣꯝ ꯁꯥꯃꯨ ꯄꯥꯡꯒꯜ ꯄꯩꯁꯥ꯫ ꯄꯥꯔꯤ ꯏ ꯋꯥꯡꯉꯤꯍꯦ꯫ ꯋꯥꯡꯉꯤꯀꯣ꯫ ꯃꯊꯛꯇꯒꯤ ꯑꯃꯨꯛ ꯅꯝꯊꯔꯛꯀꯦ꯫ ꯀꯃꯥꯏꯅ ꯃꯈꯥꯗ ꯂꯩꯈꯤ ꯍꯥꯏꯕꯗꯣ꯫ ꯑꯩꯈꯣꯏꯒꯤ ꯃꯅꯤꯄꯨꯔꯒꯤ ꯏꯄꯥ ꯏꯄꯨ ꯊꯧꯅꯥ ꯐꯔꯕ ꯄꯥꯎꯅꯥ ꯕ꯭ꯔꯖꯕꯥꯁꯤ, ꯑꯗꯒꯤ ꯊꯪꯒꯥꯜ ꯖꯦꯅꯔꯦꯜ, ꯃꯈꯣꯏꯅ ꯑꯩꯈꯣꯏ ꯏꯃꯥ ꯂꯩꯕꯥꯛꯀꯤꯗꯃꯛꯇ ꯂꯥꯟꯊꯦꯡꯅꯈꯤꯕ ꯃꯐꯝ꯫ ꯒꯦꯠ ꯍꯥꯡꯇꯣꯛꯑꯦ, ꯆꯪꯉꯦ꯫ ꯁꯤꯒꯤ ꯃꯐꯝꯁꯦ ꯌꯥꯝꯅ ꯀꯩꯅꯣꯝꯃ ꯑꯣꯏꯔꯝꯒꯅꯤ, ꯑꯗꯣ ꯑꯩ ꯑꯁꯤꯗꯤ ꯈꯪꯖꯗ꯭ꯔꯦ ꯅꯨꯡꯁꯤꯒꯤ ꯃꯔꯝꯗꯤ꯫ ꯁꯔꯥꯎꯟꯗꯤꯡꯁꯦ ꯁꯨꯝ ꯅꯝꯃꯛꯀꯦ, ꯋꯥꯗꯤ ꯑꯁ꯭ꯋꯥꯏꯗ ꯃꯥ ꯍꯤꯁꯇ꯭ꯔꯤ ꯂꯩꯔꯝꯃꯗꯤ ꯑꯩ ꯄꯥꯖꯔꯛꯀꯦ꯫ ꯁꯤꯁꯨ ꯂꯝꯕꯤ ꯂꯩ꯫ ꯂꯝꯕꯤ ꯂꯩꯌꯦ ꯁꯤꯁꯨ꯫ ꯑꯩꯗꯤ ꯅꯍꯥꯟꯋꯥꯏꯗ ꯗ꯭ꯌꯨꯇꯤ ꯆꯠꯄꯗꯗꯤ ꯃꯊꯛꯇ ꯑꯩꯈꯣꯏ ꯗ꯭ꯌꯨꯇꯤ ꯒꯥꯔꯤ ꯊꯧꯒꯠꯂꯝꯃꯦꯗꯅ, ꯑꯩꯈꯣꯏ ꯊꯥꯔꯝꯃ ꯍꯟꯈꯤꯗꯣꯏꯕ꯫ ꯑꯁꯤ ꯑꯝꯇ ꯅꯝꯃꯁꯦ꯫ On the Saturday, 23 April 2016ꯗ ꯁꯥꯕꯀꯣ, inaugurated by Shri Pranab Mukherjee. ꯁꯤꯒꯤ ꯄꯥꯝꯕꯤꯁꯦ ꯀꯩ ꯄꯥꯝꯕꯤ ꯑꯣꯏꯗꯣꯏꯅꯣ? ꯐꯖꯅ ꯁꯥꯠꯇ꯭ꯔꯣ? ꯁꯤ ꯃꯈꯥꯁꯦ ꯋꯥꯇꯔ ꯇꯦꯡꯛꯀꯨꯝꯕ ꯂꯩꯕ ꯃꯥꯜꯂꯦ꯫ ꯑꯁꯤꯒꯤ ꯇꯨꯁꯤꯗ ꯂꯩꯔꯤꯁꯦ꯫ ꯆꯤꯡ ꯃꯅꯨꯡꯗ꯫ ꯐꯖꯩꯌꯦ ꯃꯐꯝꯁꯦ, ꯐꯖꯁꯨ ꯐꯖꯔꯦ꯫ ꯑꯩꯈꯣꯏꯒꯤ ꯍꯤꯁꯇꯣꯔꯤꯀꯦꯜ ꯄ꯭ꯂꯦꯁ ꯑꯃꯁꯨ ꯑꯣꯏꯔꯦ꯫ ꯑꯗꯨꯒ ꯀꯣꯏꯕ ꯂꯥꯛꯄꯁꯨ, ꯍꯥꯏꯗꯤ ꯉꯥꯏꯍꯥꯛ ꯄꯣꯊꯥꯕ, ꯉꯥꯏꯍꯥꯛ ꯄꯣꯊꯥꯕ ꯈꯣꯠꯄ, ꯃꯤꯁꯨ ꯌꯥꯝ ꯂꯥꯛꯑꯦ꯫ ꯑꯗꯣ ꯉꯥꯏꯍꯥꯛ ꯁꯨꯝ ꯋꯥꯈꯜ ꯏꯪꯅꯕ ꯄꯣꯊꯥꯅꯕ ꯃꯌꯥꯝ ꯂꯥꯛꯅꯕꯁꯨ ꯑꯗꯨꯝ ꯌꯥꯔꯦ ꯁꯤ ꯃꯐꯝꯁꯦ, ꯑꯩꯈꯣꯏꯒꯤ ꯍꯤꯁꯇ꯭ꯔꯤ ꯈꯪꯕ ꯑꯣꯏꯅ꯫ ꯑꯗꯣ ꯃꯌꯥꯝꯅ ꯑꯗꯨꯝ ꯂꯥꯛꯄꯤꯌꯨ꯫ ꯑꯗꯨ ꯁꯤꯗꯩ ꯀꯥꯔꯛꯀꯗꯕꯅꯦꯕ ꯑꯩꯈꯣꯏꯁꯦ, ꯁꯤꯗꯩ ꯀꯥꯔꯛꯀꯗ꯭ꯔꯦ, ꯑꯩꯈꯣꯏꯅ ꯑꯁꯣꯝꯗꯩ ꯀꯥꯔꯛꯈ꯭ꯔꯦꯕꯀꯣ, ꯑꯁꯝꯕꯤꯗ ꯀꯥꯔꯛꯑꯦ꯫ ꯁꯤꯁꯨ ꯑꯗꯨꯝ ꯐꯖꯩ꯫ ꯀꯨꯝꯕꯗꯅ ꯁꯣꯝꯗ ꯀꯨꯝꯃꯁꯤꯔꯅꯤꯅꯦ꯫ ꯑꯁꯤꯒꯤꯁꯦ ꯊꯣꯡꯁꯦ ꯆꯠꯂꯨꯈꯤꯒꯦꯀꯣ꯫ CMDC ꯐꯥꯎ ꯁꯤꯐꯥꯎ ꯊꯧꯒꯠꯂꯦ꯫ ꯀꯨꯝꯃꯦ꯫ ꯒꯥꯔꯤꯁꯦ꯫ ꯍꯧꯖꯤꯛ ꯃꯤ ꯑꯗꯨꯛ ꯃꯤ ꯌꯥꯝꯅ ꯂꯥꯛꯅꯕꯗꯤ ꯅꯠꯇꯦ, ꯃꯤ ꯈꯔ ꯈꯔ ꯑꯗꯨꯝ ꯂꯥꯛꯅꯩ꯫ ꯑꯗꯨꯅ ꯃꯌꯥꯝꯁꯨ ꯀꯣꯏꯕ ꯃꯌꯥꯝꯁꯨ ꯀꯣꯏꯕ ꯆꯠꯄꯤꯌꯨ ꯁꯤꯗ꯫ ꯋꯥꯈꯜ ꯅꯨꯡꯉꯥꯏꯊꯣꯛꯄꯤꯌꯨ, ꯄꯩꯁꯥꯗꯤ ꯇꯥꯜꯂꯒ ꯐꯪꯉꯤꯀꯣ꯫ ꯄꯩꯁꯥꯁꯨ ꯇꯥꯟꯒꯗꯕꯅꯤ꯫ ꯌꯥꯗꯦ, ꯋꯥꯈꯜꯁꯨ ꯅꯨꯡꯉꯥꯏꯊꯣꯛꯄ ꯑꯃ ꯆꯪꯉꯦ꯫ ꯇꯨꯛ, ꯇꯨꯛ, ꯇꯨꯛ꯫ ꯈꯨꯅꯤꯡ ꯑꯋꯥꯡꯕꯤ ꯇꯣꯡꯉꯒ ꯂꯥꯛꯆꯕꯅꯦꯕ ꯑꯩꯁꯦ꯫ ꯑꯩꯈꯣꯏꯒꯤ ꯍꯩꯠꯁꯦ ꯈꯔ ꯐꯖꯕꯅꯤꯅ꯫ ꯀꯨꯝꯃꯛꯑꯒꯦ ꯁꯨꯃꯥꯏꯅ꯫ ꯄꯨꯛꯁꯦ꯫ ꯃꯣꯏ ꯁꯣꯝꯗꯩꯁꯨ ꯀꯨꯝꯃꯛꯀꯅꯤ꯫ ꯀꯣꯛ ꯌꯥꯝ ꯐꯩ, ꯀꯣꯛ ꯌꯥꯝ ꯂꯩ ꯁꯤ ꯄꯨꯊꯣꯛꯏꯁꯦ꯫ While our canoe still line, ꯃꯈꯣꯏꯒꯤ ꯃꯔꯟꯗꯤ ꯌꯧꯔꯦ꯫ ꯃꯈꯣꯏꯒꯤ ꯃꯔꯟꯗꯤ ꯌꯧꯔꯦ꯫ ꯑꯩꯈꯣꯏꯒꯤ ꯃꯔꯟꯗꯤ ꯌꯧꯕ ꯉꯝꯗ꯭ꯔꯦ꯫ ꯌꯥꯝ ꯐꯖꯕ ꯄ꯭ꯔꯣꯚꯔꯕꯅꯤꯅꯦ ꯑꯁꯤꯗꯤꯀꯣ꯫ ꯃꯈꯣꯏꯒꯤ ꯃꯔꯟꯗꯤ ꯌꯧꯔꯦ ꯍꯥꯏꯕꯀꯣ꯫ ꯍꯥꯏꯗꯤ ꯊꯥꯏꯅ ꯑꯩꯈꯣꯏ ꯏꯄꯥ ꯏꯄꯨꯁꯤꯡꯅ ꯑꯩꯈꯣꯏꯒꯤ ꯇꯧꯕꯤꯔꯝꯕꯗꯣ, ꯃꯣꯏꯗꯤ ꯍꯧꯖꯤꯛ ꯁꯛꯈꯪꯅꯕ, ꯍꯥꯏꯗꯤ ꯃꯤꯅ ꯁꯛꯈꯪꯅꯕ ꯃꯤ ꯄꯨꯔꯥ ꯋꯥꯔꯜ ꯋꯥꯏꯗꯀꯤ ꯑꯣꯏꯅ ꯈꯪꯅꯔꯕꯅꯦꯕ꯫ ꯍꯤꯁꯇ꯭ꯔꯤꯗ ꯌꯥꯎꯔꯕꯅꯦ꯫ ꯍꯤꯁꯇ꯭ꯔꯤꯗ ꯌꯥꯎꯔꯕꯅꯦꯕꯀꯣ꯫ ꯑꯗꯨꯒ ꯑꯩꯈꯣꯏꯒꯤ ꯏꯔꯟꯗꯤ ꯌꯧꯕ ꯉꯝꯗ꯭ꯔꯦ ꯍꯥꯏꯁꯦ꯫ ꯉꯁꯤꯐꯥꯎ ꯀꯅꯥ ꯁꯤꯈꯤꯕ ꯀꯅꯥꯝ ꯈꯪꯗ꯭ꯔꯦꯕ ꯍꯧꯖꯤꯛ, ꯅꯠꯇ꯭ꯔꯥ? ꯑꯗꯨꯅ ꯃꯌꯥꯝꯁꯨ ꯏꯄꯥ ꯏꯄꯨꯁꯤꯡꯒꯤ ꯃꯇꯧ ꯇꯝꯅꯕ ꯇꯧꯁꯦ, ꯍꯥꯏꯕꯗꯤ ꯃꯣꯏꯗꯧꯅ ꯆꯦꯜꯂꯤꯕ ꯊꯧꯅꯥ ꯐꯕ, ꯋꯥꯈꯜꯂꯣꯟ ꯑꯐꯕ ꯆꯦꯜꯂꯤꯁꯦ, ꯁꯨꯃꯥꯏꯅ ꯆꯦꯜꯂꯒ ꯏꯃꯥ ꯂꯩꯕꯥꯛꯀꯤꯗꯃꯛꯇ ꯑꯝꯇꯪꯗꯤ ꯑꯩꯈꯣꯏꯁꯨ ꯍꯣꯠꯅꯁꯦ ꯉꯝꯅꯕ ꯀꯣ꯫ ꯌꯥꯏꯗꯅ? ꯉꯁꯥꯏ ꯐꯝꯃꯨꯁꯤ ꯂꯥꯛꯑꯅꯤ꯫ ꯑꯁꯤꯒꯤ ꯊꯣꯡꯁꯦ ꯆꯠꯂꯛꯀꯦ, ꯉꯥꯏꯍꯥꯛꯇꯪ ꯐꯝꯈꯤꯒꯦ꯫ ꯋꯥꯏ꯫ ꯐꯖꯩ ꯑꯁꯤꯒꯤ ꯁꯦꯝꯃꯤꯕ ꯃꯣꯏ ꯁ꯭ꯇꯦꯌꯔ ꯈꯨꯠꯁꯦꯝꯁꯤꯁꯨ꯫ ꯃꯈꯥꯗ ꯑꯃꯨꯛ ꯀꯨꯝꯃꯁꯦ꯫ ꯃꯈꯥ ꯃꯈꯥꯗ ꯑꯃꯨꯛ ꯀꯨꯝꯃꯁꯦ꯫ ꯑꯩ ꯁꯤꯗꯤ ꯀꯨꯝꯕꯁꯤꯗꯤ ꯁꯨꯃꯥꯏꯅ ꯑꯗꯨꯝ ꯅꯝꯃꯛꯑꯒꯦ꯫ ꯑꯩꯒꯤ ꯈꯣꯡꯎꯞꯁꯦ ꯇꯣꯡꯉꯒ ꯃꯊꯛ ꯀꯥꯔꯕꯅꯤꯅ ꯑꯩꯒꯤ ꯈꯣꯡꯁꯦ ꯐꯖꯔꯦ꯫ ꯍꯤꯟꯗꯤꯅꯒ ꯊꯥꯏ꯫ Martyrs Memorial, Khongjom War, inaugurated by Shri V. V. Giri, President of India, on 21st/10/1972ꯗ ꯁꯥꯔꯝꯕ ꯃꯐꯝꯅꯦ ꯁꯤꯁꯦ꯫ ꯑꯗꯨꯁꯨ ꯁ꯭ꯔꯤ V. V. ꯒꯤꯔꯤꯅ꯫ ꯀꯣꯔꯧ ꯅꯣꯡꯗꯣꯟꯅ ꯋꯥꯡꯕꯔꯥ, ꯄꯟꯊꯧ ꯏꯄꯥꯅ ꯃꯍꯦꯜꯂꯤ, ꯃꯥꯂꯦꯝ ꯂꯩꯃꯅ ꯂꯨꯝꯕꯔꯥ, ꯄꯂꯦꯝ ꯏꯃꯥꯅ ꯃꯍꯦꯜꯂꯤ꯫ ꯁꯤ ꯀꯥꯎꯗꯅ ꯑꯩꯈꯣꯏꯅ ꯆꯠꯀꯗꯕ ꯃꯇꯝ ꯄꯨꯝꯅꯃꯛꯇ꯫ ꯗꯨꯀꯥꯟ ꯐꯝ ꯐꯝꯅ ꯏꯁꯩ ꯁꯛꯏꯅꯦ, ꯇꯥꯎꯋꯣ꯫ ꯍꯩꯇ꯭ꯔꯣ? ꯁꯤ ꯃꯌꯥꯏꯗ ꯂꯩꯕꯁꯤꯃꯗꯤ ꯐꯖꯩꯍꯦ꯫ ꯀꯥꯔꯁꯦ, ꯀꯥꯔꯁꯦ, ꯀꯥꯔꯁꯦ꯫ ꯗꯨꯝ꯫ ꯋꯥꯎ꯫ ꯁꯦ, ꯏꯁꯤꯡꯒꯁꯦ ꯂꯨꯊ꯭ꯔꯤꯛ ꯂꯨꯔꯒ ꯆꯠꯂꯒꯦ ꯍꯧꯖꯤꯛ꯫ ꯊꯣꯡ, ꯁꯤꯒꯤ ꯃꯐꯝꯁꯦ, ꯁꯤ ꯃꯐꯝꯁꯤꯅ ꯑꯩꯈꯣꯏꯒꯤ ꯁꯨꯇꯤꯡ ꯌꯥꯝ ꯇꯧꯕ ꯃꯐꯝ꯫ ꯁꯤ ꯅꯨꯡꯉꯣꯜ ꯍꯧꯅ ꯊꯥ, ꯆꯨꯝꯕ꯭ꯔꯩ ꯃꯄꯥꯜ ꯁꯥꯠꯅ ꯊꯥ, ꯂꯥꯛꯈꯤ ꯆꯠꯈꯤ ꯅꯪ ꯑꯩꯒꯤ ꯍꯣ ꯐꯥꯏꯔꯦꯜ ꯊꯥ, ꯅꯪ ꯑꯩꯒꯤ ꯍꯣ ꯐꯥꯏꯔꯦꯜ ꯊꯥ꯫ ꯂꯤꯔꯤꯛꯁꯦ ꯆꯨꯝꯕ꯭ꯔꯥ ꯆꯨꯝꯗꯕ꯭ꯔꯥꯗꯤ ꯈꯪꯗꯦ, ꯑꯗꯨꯕꯨ ꯑꯩ ꯏꯁꯩ ꯃꯇꯦꯛ ꯑꯃ ꯁꯛꯇꯣꯛꯑꯦ꯫ ꯂꯣꯏꯔꯦ, ꯑꯩꯈꯣꯏ ꯍꯟꯖꯔꯒꯦ꯫ ꯑꯗꯣ ꯂꯥꯛꯂꯤꯕ ꯗꯦꯠ 10ꯁꯤꯗ ꯑꯃꯨꯛ ꯁꯅꯥꯃꯍꯤ ꯀꯤꯌꯣꯡꯗ ꯑꯃꯨꯛ ꯆꯠꯆꯒꯅꯤ꯫ ꯈꯣꯡꯖꯣꯝ ꯋꯥꯔ ꯃꯦꯃꯣꯔꯤꯌꯦꯜꯁꯤꯗ ꯑꯩꯒꯤ ꯑꯍꯥꯟꯕ ꯍꯤꯁꯇꯣꯔꯤꯀꯦꯜ ꯄ꯭ꯂꯦꯁꯇ ꯆꯠꯄ ꯍꯥꯏꯕꯗꯣ ꯑꯩ ꯉꯁꯤ ꯑꯍꯥꯟꯕꯁꯤꯗ ꯆꯠꯆꯔꯦ꯫ ꯑꯗꯣ ꯃꯌꯥꯝꯅ ꯌꯦꯡꯕꯤꯌꯣ ꯁꯤ ꯃꯐꯝꯁꯦ꯫ ꯑꯩꯈꯣꯏꯒꯤ ꯍꯤꯁꯇꯣꯔꯤꯀꯦꯜꯁꯨ ꯑꯣꯏꯕ, ꯑꯗꯨꯒ ꯑꯩꯈꯣꯏ ꯃꯌꯥꯝꯅ ꯌꯦꯡꯅꯔꯒ ꯀꯣꯏꯕ ꯂꯥꯛꯄꯁꯨ ꯑꯗꯨꯛꯀꯤ ꯃꯇꯤꯛ ꯅꯨꯡꯉꯥꯏꯕ ꯃꯐꯝ ꯑꯃꯅꯦ꯫ ꯑꯗꯣ ꯃꯌꯥꯝꯅ ꯂꯥꯛꯄꯤꯌꯨ, ꯌꯦꯡꯕꯤꯌꯨ꯫ ꯑꯗꯩꯗꯤ ꯑꯥꯎꯠꯁꯥꯏꯗꯇ ꯂꯩꯕ ꯑꯩꯈꯣꯏꯒꯤ ꯃꯅꯤꯄꯨꯔꯕꯨ ꯈꯪꯅꯤꯡꯕ ꯏꯆꯤꯜ ꯏꯅꯥꯎꯁꯤꯡꯗꯁꯨ ꯍꯥꯏꯖꯔꯤ, ꯃꯅꯤꯄꯨꯔꯗ ꯂꯥꯛꯄꯤꯕ ꯇꯥꯔꯒꯗꯤ ꯈꯣꯡꯖꯣꯝ ꯋꯥꯔ ꯃꯦꯃꯣꯔꯤꯌꯦꯜꯁꯦ ꯌꯦꯡꯕꯤꯔꯝꯃꯣ꯫ ꯃꯁꯤ ꯃꯅꯤꯄꯨꯔꯒꯤ ꯑꯣꯏꯅ ꯈ꯭ꯋꯥꯏꯗꯒꯤ ꯃꯔꯨ ꯑꯣꯏꯕ ꯃꯐꯝꯅꯦ, ꯍꯤꯁꯇꯣꯔꯤꯀꯦꯜ ꯄ꯭ꯂꯦꯁ꯫ ꯑꯗꯨꯅ ꯃꯌꯥꯝꯅ ꯂꯥꯛꯄꯤꯕ ꯇꯥꯔꯒꯁꯨ ꯃꯁꯤꯗ ꯌꯦꯡꯕꯤꯔꯝꯃꯣ꯫ ꯑꯗꯨꯒ ꯃꯁꯤ ꯍꯥꯏꯔꯒ ꯑꯩ ꯂꯣꯏꯁꯤꯟꯖꯔꯒꯦ ꯃꯇꯥꯡ ꯁ꯭ꯋꯥꯏꯗ꯫ ꯑꯗꯨꯒ ꯀꯩꯒꯨꯝꯕ ꯑꯩꯒꯤ ꯆꯦꯅꯦꯜꯁꯦ ꯅꯨꯡꯉꯥꯏꯕꯤꯕ ꯇꯥꯔꯒꯗꯤ ꯂꯥꯏꯛ, ꯁꯦꯌꯔ, ꯁꯕꯁꯀ꯭ꯔꯥꯏꯕ ꯇꯧꯁꯟꯕꯤꯔꯝꯃꯣ, ꯀꯥꯎꯕꯤꯔꯝꯒꯅꯣ꯫ ꯑꯗꯨꯒ ꯉꯁꯤꯒꯤꯗꯤ ꯕꯥꯏ ꯕꯥꯏ꯫